मणिपुरी वारी पांबी सेनेना ताबीरिबा पुम्नमक्पु तराम नोक्सरी मयामगी ngaiहक पोथाननबा हाइदुना फुंगावारी मसा अमखक मियामदा कुदोल तमजरके फुंगावारी मसा सिगी ममिंग पुनम सिंह हाइरिबा फुंगावारी सिनी वारी तामिनरसी। थाइना ममांगैदा मोइरांग लैपाकता यांगलैबा कौबा निंगथौ अमा पालंबोइरे निंगथौ असिगी लैमा अनिनी अहलना जांगुबा अतोंबीना यांगहैबा कौबा मसानुपा अममम पोकपोइरे यांगहैबाबु पोकपी लैमा अतोंबीदी nganta लैखिदबदगी निंगथौना ममा लैत्रबा मचा यांगहैबाबु खित हेना लुना तौबोइरे मसे उबदा जांगुबा ममा मचादो कलक कंजाउबना लोइरे निंगथौना सिरबा मतुंगदा मचा अतोनबा असिदा निंगथौ खुबम सिनरमगदौरी हाइबसिगी वाखलदा मबुक फत्तबा ममा मचादो तुम्बा चाबा चांखिद्रे करी करम तौरगा मनाव नुपा अतोनबा असिबु मांगहनसिगे हाइना खंदुना त लैखिबोइरे नोंगमा जांगुबगी ममाना मचा अनिबु कौसलगा हाइरई इमागी पारी यांगुबा यांगहैबा नखोई अनिमक पुताबरा नमा ऐसे सही अहल ओइसिलकले ngasi sini khangdre hayeng sini haibasu ngamdre imana siraga imagi asiba hakchang ado hapnanaba misi padam ku amata nasina nauna thaurang tawduna thammu singka duna thiraga lokta ngamthana hoba ujau ama yalaga nama aigi misi padam ama chalu mama ahalna hairibase maram khangdabanina yanghaiba yare aduna mathangi numita mamagi wa matung ina janguba yanghaiba machin manaudo singka duna lokmai da hoba ujau ama yale u ado tuplam daida mayambana manauda inaw u ase tupkadaure tuplabadi singmai da onthakiduna mangkhrani aduna inaw na singmai da leplaga u asigi khara ngakhala udo हाइरकपदा मनाउना करी वानोदा तादा ऊना नंदुना थवाई मांगदुना तोकदबदा हाइरकपदा तादना ओइना ngakpirau ननाउ यानजरकेने हाइरकपोइरे वाफम खरा से ngangnaraba matungda janggubana mama masagi aronba thorang mahi yandre khanglabada jetnaba tokthoktuna u ado tubhallaga lokmaida tuthalle aduga makhoi anina singkhattuna mata phaba amada uba khairaga ku challe sanba loiraga mayambana manaw hatnaba sarau amuk sille hairei inau misi padam ku ase imagi haksang salladra amukta yengsi nangdi imaga wangba chawba manabanina nang amukta hippu yamba yenge mayambagi sarau ase manawna khangladuna tada aidi angang nina misi mina haibado amukta ujadri aduna asibana karam tawne hippage haibado khangjade तादना अमुक्ता हिपलगा ताकपियु हाइरकपदा मयामना कु मनुंगदा हिपतुना ताकपदगी यांगहैबना खुलै थुना कुगी मखुम खुमजिल्ले अदुगा सिथेक मरी अदो हुई थादुना फाजिल्ले हुई थादुना मखुम खुमजिल्लबा कु अदुना मनाउ नुपा अदुना तुरेल मपाल तमना सिंथारकलगा इसिंगदा इंथारे मनाउ हातनाबा सिल्लुबा मयामबा महाकना तौरुबा फत्तबा थबक्की महै फंगले खंदुना कु मनुंगदगी लाउरई इयाम्बगी इबुंगो इयाम्बदी इसागी फतलौसिंगी महै जाजरे इयाम्बना इमागा तानरगा नंगबु हाननबा लांग थाक्लुबनी हौजिक्ति इयाम्बा लांग अदुदा इसाना थुजरे आइगी लाइबक ओइजरगे इनाउ इबुंगो इयाम्बगी तौद्री अदुमतंगदी पिरउ यांगहैबना मयाम्बगी तौद्री अदो कु मनुंगदा हापचिन बिरगा कु अदो तोरेनगी इसेन अदुदा थादोखरे तोरेन मरिन इंदुना कु अदुना असुम ताउथरकपदा इथाई इसिन यौरकले कु मनुंगदगी यांगुबना नुंगसिरबा खोंथांगदा तौद्री खोंगदुना इसेलगा इरोइनाना असुम ताउथरकपोइरे इथाई निंगथौ काइरेमबगी मसानुपी कुमजारेमबिना तुरेंदा इसिंग सोकपा लाकपदा तौद्रीगी नुंगसिरबा खोंजेलदो ताबदा कदाइदगी खोंजेनो हाइदुना ngaksanana leptuna yengduna lai ngaiहक येंगलबा मतुंगदा तोरेलगी इसेलदा तपना तपना ताउथरीबा संदुक मनुंग अदुदगी थोरकपा तौद्रीगी खोंजेलनी हाइबा खंगलबदा
ꯀꯨꯝꯖꯔꯦꯝꯕꯤ ꯉꯛꯈ꯭ꯔꯕꯣꯏꯔꯦ꯫ ꯈꯣꯟꯖꯦꯜ ꯑꯗꯨ ꯉꯥꯏꯍꯥꯛ ꯇꯥꯏ꯫ ꯈꯣꯟꯖꯦꯜ ꯑꯗꯨꯅ ꯀꯨꯝꯖꯔꯦꯝꯕꯤꯒꯤ ꯊꯃꯣꯏ ꯁꯨꯝꯍꯠꯈ꯭ꯔꯦ꯫ ꯁꯟꯗꯨꯛ ꯑꯗꯨ ꯂꯧꯈꯠꯂꯒ ꯍꯥꯡꯗꯣꯛꯇꯨꯅ ꯌꯦꯡꯕꯗ ꯌꯥꯡꯒꯨꯕꯅ ꯂꯣꯡꯅ ꯍꯤꯞꯇꯨꯅ ꯈꯨꯠꯇ ꯇꯧꯗ꯭ꯔꯤ ꯑꯃ ꯄꯥꯏꯗꯨꯅ ꯍꯤꯞꯇꯨꯅ ꯂꯩꯔꯝꯃꯦ꯫ ꯑꯁꯨꯝ ꯇꯧꯅ ꯅꯨꯡꯁꯤꯅꯕ ꯂꯤꯄꯨꯟꯅ ꯅꯨꯃꯤꯠ ꯑꯗꯨꯗꯒꯤ ꯄꯨꯟꯕ ꯍꯧꯈ꯭ꯔꯦ꯫ ꯖꯥꯡꯒꯨꯕꯅ ꯏꯊꯥꯏ ꯇꯣꯔꯕꯥꯟꯗ ꯅꯥꯊꯩꯗꯨꯅ ꯂꯩꯔꯒ ꯀꯨꯝꯖꯔꯦꯝꯕꯤꯒ ꯅꯨꯃꯤꯠ ꯈꯨꯗꯤꯡꯒꯤ ꯎꯅꯕꯣꯏꯔꯦ꯫ ꯋꯥꯐꯝ ꯑꯁꯦ ꯂꯩꯀꯥꯏ ꯃꯌꯥꯝ ꯇꯥꯅꯔꯛꯄꯗꯒꯤ ꯅꯤꯡꯊꯧ ꯀꯥꯏꯔꯦꯝꯕꯒꯤ ꯃꯅꯥꯀꯣꯡ ꯌꯧꯔꯦ꯫ ꯅꯤꯡꯊꯧ ꯑꯗꯣ ꯂꯩꯕꯥꯛ ꯃꯃꯥꯡꯗ ꯏꯀꯥꯏꯈꯤꯕꯅ ꯂꯣꯏꯔꯗꯨꯅ ꯅꯣꯡꯃ ꯃꯆꯥꯅꯨꯄꯤꯗ ꯍꯪꯕꯣꯏꯔꯦ, "ꯏꯕꯦꯝꯃ, ꯅꯪꯅ ꯅꯨꯃꯤꯠ ꯈꯨꯗꯤꯡꯒꯤ ꯆꯥꯛ ꯑꯦꯟꯁꯥꯡ ꯄꯨꯗꯨꯅ ꯆꯠꯂꯤꯕꯗꯣ ꯀꯗꯥꯏꯗꯅꯣ?" ꯃꯆꯥꯅꯨꯄꯤꯅ, "ꯏꯄꯥ ꯏꯕꯨꯡꯉꯣ, ꯇꯨꯔꯦꯟꯒꯤ ꯇꯣꯔꯕꯥꯟꯗ ꯍꯨꯏ ꯑꯃ ꯍꯦꯛ ꯍꯦꯛ ꯂꯥꯛꯏ꯫ ꯍꯨꯏ ꯑꯗꯨꯅ ꯅꯆꯥꯕꯨ ꯎꯔꯒ ꯈꯣꯡꯕꯅꯦ ꯂꯥꯎꯕꯅꯦ, ꯃꯈꯨꯠꯆꯤꯟꯅ ꯂꯩꯃꯥꯏꯗ ꯈꯣꯠꯇꯨꯅ ꯆꯥꯅꯤꯡ ꯊꯛꯅꯤꯡꯕꯒꯤ ꯃꯇꯧ ꯎꯠꯄꯗꯨꯗ ꯅꯆꯥꯅ ꯅꯨꯡꯉꯥꯏꯇꯗꯨꯅ ꯅꯨꯃꯤꯠ ꯈꯨꯗꯤꯡꯒꯤ ꯆꯥꯛ ꯑꯦꯟꯁꯥꯡ ꯈꯔ ꯊꯥꯗꯣꯛꯄꯤꯕꯅꯤ" ꯍꯥꯏꯅ ꯈꯨꯝꯖꯕꯣꯏꯔꯦ꯫ ꯃꯆꯥꯒꯤ ꯄꯥꯎꯈꯨꯝ ꯑꯗꯨꯅ ꯏꯊꯥꯏ ꯀꯥꯏꯔꯦꯝꯕꯒꯤ ꯆꯤꯡꯅꯕ ꯀꯣꯛꯍꯟꯕ ꯉꯝꯈꯤꯗꯦ꯫ ꯅꯣꯡꯃꯒꯤ ꯅꯨꯃꯤꯠꯅꯤ, ꯅꯤꯡꯊꯧ ꯀꯥꯏꯔꯦꯝꯕꯅ ꯃꯣꯏꯔꯥꯡ ꯀꯥꯒꯦ ꯍꯥꯏꯁꯤꯟꯅꯗꯨꯅ ꯊꯣꯛꯈ꯭ꯔꯒ ꯆꯠꯇꯤ ꯆꯠꯇꯅ ꯅꯥꯊꯩꯗꯨꯅ ꯂꯣꯠꯇꯨꯅ ꯂꯩꯕꯣꯏꯔꯦ꯫ ꯀꯨꯝꯖꯔꯦꯝꯕꯤꯅ ꯃꯄꯥ ꯆꯠꯈ꯭ꯔꯦ ꯅꯤꯡꯗꯨꯅ ꯃꯁꯥꯕꯤ ꯌꯥꯡꯒꯨꯕꯕꯨ ꯃꯌꯨꯝꯗ ꯄꯨꯁꯤꯟꯗꯨꯅ ꯂꯩꯃꯤꯟꯅꯔꯤꯉꯩꯗ ꯃꯄꯥ ꯅꯤꯡꯊꯧ ꯆꯪꯂꯛꯄꯒꯤ ꯃꯈꯣꯜ ꯇꯥꯔꯗꯨꯅ ꯌꯥꯡꯒꯨꯕ ꯀꯣꯅꯨꯡꯗ ꯆꯪꯂꯒ ꯄꯌꯥ ꯃꯄꯨꯜ ꯑꯃ ꯊꯝꯂꯤꯕ ꯑꯗꯨꯒꯤ ꯃꯔꯨꯝꯗ ꯂꯣꯠꯈ꯭ꯔꯦ꯫ ꯄꯌꯥ ꯃꯔꯨꯝꯗ ꯌꯥꯡꯒꯨꯕ ꯂꯣꯠꯂꯤ ꯈꯪꯂꯗꯨꯅ ꯀꯥꯏꯔꯦꯝꯕꯅ ꯊꯥꯡꯁꯥꯡ ꯑꯃ ꯄꯥꯏꯗꯨꯅ ꯀꯣꯠꯇ ꯀꯥꯈꯠꯈ꯭ꯔꯒ ꯄꯌꯥ ꯃꯄꯣꯠ ꯑꯗꯨꯒ ꯂꯣꯏꯅꯅ ꯂꯣꯠꯇꯨꯅ ꯂꯩꯔꯤꯕ ꯌꯥꯡꯒꯨꯕꯕꯨ ꯊꯪꯍꯥꯏ ꯑꯃꯨꯛꯇ ꯃꯉꯛ ꯊꯕꯠ ꯀꯛꯈ꯭ꯔꯦ꯫ ꯃꯁꯥꯕꯤꯅ ꯃꯊ꯭ꯋꯥꯏ ꯊꯥꯈ꯭ꯔꯕꯗ ꯀꯨꯝꯖꯔꯦꯝꯕꯤ ꯌꯥꯝꯅ ꯋꯥꯅ ꯃꯄꯨꯟꯁꯤ ꯂꯦꯟꯈꯤ꯫ ꯌꯥꯡꯒꯨꯕꯅ ꯁꯤꯈ꯭ꯔꯕꯗ ꯀꯨꯝꯖꯔꯦꯝꯕꯤꯒꯤ ꯃꯕꯨꯛꯇ ꯂꯩꯍꯧꯕ ꯃꯆꯥ ꯑꯗꯣ ꯃꯅꯨꯡ ꯃꯇꯝ ꯆꯥꯅ ꯇꯥꯏꯕꯪꯗ ꯐꯥꯎꯔꯛꯂꯦ꯫ ꯀꯨꯝꯖꯔꯦꯝꯕꯤ ꯍꯧꯖꯤꯛꯇꯤ ꯃꯆꯥꯅꯨꯄꯥ ꯑꯃ ꯐꯪꯖꯔꯗꯨꯅ ꯃꯄꯨꯔꯣꯏꯕ ꯂꯩꯈꯤꯗꯕꯒꯤ ꯑꯋꯥ ꯃꯩꯁꯥ ꯈꯔꯗꯪ ꯀꯣꯛꯆꯔꯦ꯫ ꯃꯃꯥꯅ ꯃꯆꯥꯅꯨꯄꯥ ꯑꯗꯨꯒꯤ ꯃꯃꯤꯡ ꯖꯥꯡꯒꯣꯏ ꯌꯥꯡꯕ ꯁꯔꯥꯕ ꯍꯥꯏꯅ ꯊꯣꯜꯂꯦ꯫ ꯑꯉꯥꯡ ꯑꯁꯤꯅ ꯄꯨꯡꯀꯛ ꯆꯥꯎꯔꯛꯄꯗ ꯃꯥꯒꯤ ꯃꯄꯥꯕꯨ ꯃꯕꯨꯗꯧꯅ ꯀꯔꯝ ꯇꯧꯅ ꯍꯥꯠꯈꯤꯕ ꯍꯥꯏꯕꯗꯨꯒꯤ ꯋꯥꯔꯤ ꯂꯤꯗꯨꯅ ꯃꯃꯥ ꯃꯆꯥ ꯀꯞꯃꯤꯟꯅꯈꯤ꯫ ꯀꯨꯝꯖꯔꯦꯝꯕꯤꯅ ꯃꯆꯥꯗ ꯍꯦꯛ ꯍꯦꯛ ꯍꯥꯏꯕꯣꯏꯔꯦ, "ꯏꯕꯨꯡꯉꯣ, ꯅꯄꯥ ꯑꯗꯨꯕꯨ ꯅꯨꯡꯁꯤꯈꯤꯗꯕꯅꯤꯅ ꯅꯕꯨꯗꯧꯅ ꯅꯪꯕꯨꯁꯨ ꯁꯣꯏꯗꯅ ꯅꯨꯡꯁꯤꯔꯝꯃꯣꯏ꯫ ꯅꯪꯕꯨꯁꯨ ꯃꯐꯝ ꯃꯇꯝ ꯆꯥꯕꯗ ꯍꯥꯠꯅꯅꯕ ꯁꯣꯏꯗꯅ ꯍꯣꯠꯅꯔꯛꯄ ꯌꯥꯏ꯫ ꯑꯗꯨꯅ ꯅꯕꯨꯗꯧꯗꯒꯤ ꯆꯦꯛꯁꯤꯟꯅ ꯂꯩꯅꯕ ꯍꯣꯠꯅꯧꯀꯣ꯫ ꯃꯃꯥꯒꯤ ꯋꯥꯁꯦ ꯌꯥꯡꯒꯣꯏ ꯌꯥꯡꯕ ꯀꯥꯎꯕ ꯂꯩꯇꯦ꯫ ꯑꯍꯣꯏꯅꯅ ꯃꯕꯨꯗꯧꯕꯨ ꯅꯣꯡꯃ ꯅꯣꯡꯃꯒꯤ ꯅꯨꯡꯁꯤꯗꯕ ꯇꯨꯀꯨꯠꯆꯕ ꯍꯦꯜꯂꯛꯈꯤ꯫ ꯃꯇꯝ ꯆꯥꯕ ꯅꯨꯃꯤꯠ ꯑꯃꯗ ꯃꯕꯨꯗꯧꯕꯨ ꯍꯥꯠꯇꯨꯅ ꯃꯄꯥ ꯍꯥꯠꯈꯤꯕꯒꯤ ꯂꯃꯟ ꯈꯨꯝꯒꯦ ꯍꯥꯏꯗꯨꯅ ꯃꯕꯨꯛꯅꯤꯡꯗ ꯂꯦꯞꯈꯤ꯫ ꯅꯣꯡꯃ ꯅꯣꯡꯃꯒꯤ ꯍꯧꯈꯤꯗꯨꯅ ꯌꯥꯡꯒꯣꯏ ꯌꯥꯡꯕ ꯁꯔꯥꯕ ꯆꯥꯎꯗꯝ ꯁꯥꯡꯗꯝꯂꯛꯂꯦ, ꯄꯥꯈꯪ ꯃꯄꯨꯡ ꯐꯥꯔꯛꯂꯦ꯫ ꯀꯥꯡꯖꯩ ꯀꯥꯡꯍꯨ ꯄꯥꯏꯗꯨꯅ ꯁꯥꯟꯅꯕ, ꯐꯥꯅꯕꯤ ꯇꯥꯅꯕꯤ, ꯃꯨꯛꯅꯥꯅꯆꯤꯡꯕ ꯁꯥꯟꯅꯕꯗ ꯃꯃꯥꯟꯅꯕꯒꯤ ꯃꯀꯣꯛ ꯊꯣꯡꯕ ꯉꯝꯂꯦ꯫ ꯃꯆꯥꯅ ꯃꯄꯨꯡ ꯃꯔꯩ ꯐꯥꯔꯛꯄ ꯎꯕꯁꯤꯗ ꯀꯨꯝꯖꯔꯦꯝꯕꯤ ꯃꯄꯥꯅ ꯅꯥꯀꯣꯟꯗꯕ ꯃꯆꯥꯅꯤꯀꯣ ꯈꯜꯂꯨꯕꯗ ꯃꯇꯣꯝꯇ ꯇꯨꯃꯤꯟꯅ ꯀꯞꯆꯩ꯫ ꯃꯆꯥꯒꯤ ꯆꯨꯡ ꯐꯤꯔꯥꯜ ꯆꯥꯕ ꯁꯑꯣꯡ ꯁꯕꯥꯜ ꯎꯕꯗ ꯑꯃꯨꯛꯁꯨ ꯄꯦꯟꯖꯩ꯫ ꯅꯣꯡꯃ ꯌꯥꯡꯒꯣꯏ ꯌꯥꯡꯕ ꯃꯄꯨꯕꯣꯛꯅ ꯉꯥ ꯇꯥꯜꯂꯨꯁꯤ ꯍꯧꯔꯛꯄꯗꯒꯤ ꯏꯊꯥꯏ ꯇꯨꯔꯦꯜꯒꯤ ꯍꯤꯗꯦꯟ ꯇꯥꯐꯝ ꯑꯃꯗ ꯉꯥ ꯐꯥꯅꯕ ꯃꯁꯨ ꯃꯄꯨ ꯂꯥꯛꯃꯤꯟꯅꯕꯣꯏꯔꯦ꯫ ꯃꯄꯨꯕꯣꯛꯅ ꯑꯔꯨꯕ ꯏꯔꯦꯟ ꯑꯃꯗ ꯏꯟꯖꯥꯎ ꯑꯗꯣ ꯍꯨꯜꯂꯦ꯫ ꯏꯟ ꯍꯨꯜꯂꯕ ꯃꯇꯨꯡ ꯉꯥꯏꯍꯥꯛ ꯂꯩꯔꯒ ꯆꯤꯡꯈꯠꯀꯦ ꯇꯧꯕꯗ ꯃꯄꯨꯅ ꯃꯁꯨꯗ, "ꯏꯕꯨꯡꯉꯣ, ꯏꯟ ꯑꯁꯦ ꯇꯨꯔꯦꯜ ꯂꯩꯈꯥꯗ ꯁꯤꯡꯇꯦꯛ ꯁꯤꯡꯅꯥꯡ ꯃꯔꯛꯇ ꯄꯟꯈ꯭ꯔꯕ ꯃꯥꯜꯂꯦ, ꯆꯤꯡꯈꯠꯄ ꯌꯥꯗ꯭ꯔꯦꯅꯦ꯫ ꯅꯪꯅ ꯏꯔꯨꯞꯄꯒ ꯄꯜꯂꯤꯕꯗꯣ ꯈꯔ ꯂꯧꯊꯣꯛꯂꯨ" ꯍꯥꯏꯕꯗꯒꯤ ꯃꯁꯨꯅ ꯊꯥꯖꯔꯗꯨꯅ ꯏꯁꯤꯡ ꯃꯅꯨꯡꯗ ꯂꯨꯞꯊꯈ꯭ꯔꯦ꯫ ꯑꯗꯨꯕꯨ ꯏꯟꯗꯤ ꯄꯜꯂꯝꯗ꯭ꯔꯦ꯫ ꯃꯗꯨꯗꯒꯤ ꯃꯄꯨꯕꯣꯛꯅ ꯂꯧꯅꯝ ꯇꯧꯗꯨꯅ ꯃꯥꯕꯨ ꯍꯥꯠꯀꯦ ꯍꯣꯠꯅꯕꯅꯤ ꯍꯥꯏꯕ ꯈꯪꯂꯛꯂꯗꯨꯅ ꯃꯊꯛꯂꯣꯝꯗ ꯐꯥꯎꯒꯠꯂꯒꯦ ꯍꯥꯏꯗꯨꯅ ꯏꯁꯤꯡ ꯃꯅꯨꯡꯗꯒꯤ ꯃꯃꯥꯏ ꯂꯩꯈꯠꯇꯨꯅ ꯃꯃꯤꯠ ꯄꯥꯡꯊꯣꯛꯇꯨꯅ ꯌꯦꯡꯂꯛꯄꯗ ꯃꯄꯨꯕꯣꯛꯅ ꯀꯪꯐꯥꯜꯗ ꯂꯣꯡ ꯄꯥꯏꯗꯨꯅ ꯃꯥꯅ ꯐꯥꯎꯒꯠꯂꯛꯄ ꯉꯥꯏꯗꯨꯅ ꯂꯩꯔꯤꯕꯗꯣ ꯍꯦꯛ ꯎꯔꯨꯔꯦ꯫ ꯃꯗꯣ ꯎꯕꯗꯒꯤ ꯁꯣꯏꯗꯅ ꯁꯤꯕ ꯇꯥꯔꯦ ꯍꯥꯏꯗꯨꯅ ꯑꯃꯨꯛ ꯂꯨꯞꯊꯈ꯭ꯔꯒ ꯑꯇꯣꯞꯄ ꯈꯔ ꯂꯥꯞꯄ ꯃꯐꯝ ꯑꯃꯗ ꯐꯥꯎꯒꯠꯂꯨꯔꯦ꯫ ꯃꯄꯨꯕꯣꯛꯇꯣ ꯅꯤꯡꯕ ꯀꯥꯏꯔꯦ꯫ ꯑꯗꯨꯒ ꯑꯃꯨꯛꯁꯨ ꯀꯔꯤꯁꯨ ꯈꯟꯗꯕ ꯁꯥꯔꯗꯨꯅ ꯍꯥꯏꯔꯛꯏ, "ꯏꯕꯨꯡꯉꯣ, ꯏꯟ ꯑꯁꯦ ꯑꯃꯨꯛꯀꯁꯨ ꯄꯟꯈ꯭ꯔꯦ꯫ ꯍꯟꯗꯛ ꯃꯨꯛꯇꯒ ꯂꯨꯞꯂꯒ ꯄꯜꯂꯤꯕꯗꯣ ꯑꯃꯨꯛꯇ ꯂꯧꯊꯣꯛꯂꯨ" ꯍꯥꯏꯔꯛꯂꯕꯗ ꯃꯁꯨꯅ ꯈꯨꯝꯂꯛꯏ,
इपुबोक अइदि पांगल हाकनगा साउद्रिबनीना लेखा खोन्ना इरुपसे अइंगोंदा यामना वाना थोई अदुना इपुबोकना ओइना अमुक्ता लुपियु मसुगी वादो ताबदा काइरेंबा सेनफम लैत्रदुना लुप्पा तारे मपुना इसिंग मनुंगदा लुप्थखिदुना इल पल्लिबदो लौथोक्लुरगा फाउगलकपदा मसुनुपाना लोंगना थिंदुना इथाई काइरेंबा मथवाई थाखी मसुना मपुबु नमदुना हाटखी हाइदुना तोरेलना थेकना खोइना सेलिबा चिंग अदुगी ममिंग पुनम चिंग हाइना कौखी हाइना ngasi फाउबा वारी नरी केगे मोइरांग लेबाकता निंगथौ यांगहैबना मतम कुइना निंगथौ ओइदुना पालकपदगी अहल ओइसिलक्तुना मोइरांग निंगथौगी खुबमसे मयामबना पोकपा जांगोय यांग सरावदा सिनरमलगा निंगथौ खुबम थादोखी मतौ असुम तौना कुमजरेंबी अमदी यांगोय यांगबा ममा मसादो नुंगाइना पानखिबोइरे मिसा सीसनु निंगलगा इसासी यांगुबा अमदी काइरेंबा अनीदी मखोय मखोयना तौजबा थबकि महै फंगदुना अरेंबदा मपुनसियदो केमखी।